ꯉꯥꯏꯍꯥꯛ ꯂꯩꯔꯒ ꯇꯂꯕ ꯑꯃꯨꯛ ꯆꯥꯁꯤꯟꯅꯤ, ꯀ꯭ꯋꯥ ꯑꯃꯨꯛ ꯆꯥꯁꯤꯟꯅꯤ꯫ ꯅꯌꯥꯅꯤ ꯄꯨꯡꯉꯥꯡ ꯉꯥꯡꯗꯅ꯫ ꯁꯛꯊꯨ ꯅꯣꯛꯀꯅꯨꯁꯨ ꯍꯦꯛꯇ ꯅꯣꯛꯂꯛꯏ꯫ ꯌꯦꯡꯅꯤꯡꯗꯦ ꯅꯁꯛꯇꯣ꯫ ꯑꯩꯈꯣꯏꯒꯤ ꯐꯖꯗ꯭ꯔꯣ? ꯑꯗꯨꯒ ꯅꯪꯅ ꯑꯩ ꯃꯅꯝ ꯅꯝꯊꯤ ꯀꯥꯏꯗꯨꯗꯤ ꯌꯣꯡꯆꯥꯛ ꯆꯥꯕꯒꯤꯅꯤ ꯍꯥꯏꯕꯁꯦ ꯅꯪ ꯈꯪꯗꯦ꯫ ꯗꯗꯥ, ꯗꯗꯥꯅ ꯇꯧꯕꯤꯔꯤꯕ ꯊꯕꯛ ꯑꯁꯤꯕꯨ ꯇꯥꯏꯅꯕ꯭ꯔꯣꯅ ꯅꯅꯥꯎ ꯑꯩꯅ ꯈꯟꯖꯩꯅꯤ ꯗꯗꯥ꯫ ꯀꯩꯗꯧꯔꯕꯒꯦꯅꯦ ꯌꯥꯏꯃ? ꯗꯗꯥꯅ ꯃꯤꯅ ꯕꯦꯕꯥꯔ ꯇꯧꯔꯤꯕ ꯗꯗꯥ ꯗꯨꯔꯖꯣꯙꯅ ꯅꯨꯡꯊꯪ ꯄꯥꯏꯔꯒ ꯁꯅꯥꯒꯤ ꯂꯩꯍꯥꯎ ꯆꯥꯝꯃ ꯁꯥꯕꯁꯤ ꯅꯅꯥꯎ ꯑꯩꯒꯤꯗꯤ ꯑꯣꯟꯊꯣꯛꯅ ꯏꯀꯥꯏꯖꯈ꯭ꯔꯦꯗꯀꯣ ꯗꯗꯥ꯫ ꯅꯃꯥꯏ ꯊꯨꯔ ꯅꯨꯡ ꯈꯣꯡ ꯂꯩꯅꯨ꯫ ꯗꯗꯥ ꯄꯣꯛꯄ ꯏꯃꯥꯗꯤ ꯒꯟꯙꯥꯔꯤ꯫ ꯒꯟꯙꯥꯔꯤ ꯍꯥꯏꯔꯒ ꯈꯪꯅꯩ꯫ ꯑꯩꯒꯤꯗꯤ ꯏꯃꯥꯕꯣꯛꯅꯤ꯫ ꯑꯗꯨꯒ ꯑꯩꯒꯤ ꯏꯃꯥꯅ ꯀꯨꯟꯇꯤꯅꯤ꯫ ꯀꯨꯟꯇꯤꯅ ꯄꯣꯛꯄ ꯃꯆꯥ ꯃꯉꯥꯗꯤ ꯆꯪ ꯆꯪ ꯂꯥꯎꯏ꯫ ꯑꯥꯔꯖꯨꯟ, ꯚꯤꯝꯁꯦꯟ, ꯙꯔꯃꯔꯥꯖ, ꯅꯀꯨꯜ, ꯁꯍꯗꯦꯕ꯫ ꯉꯁꯤ ꯐꯥꯎꯕꯗ ꯃꯤꯉꯣꯟꯗ ꯀꯩꯁꯨ ꯀꯥꯏꯔꯝꯃꯣꯏ꯫ ꯑꯗꯨꯒ ꯑꯥꯔꯖꯨꯟ ꯀꯛꯈꯤꯕ ꯂꯩꯍꯥꯎ 1000ꯗ ꯅꯠꯇꯅ 2000 ꯐꯥꯎꯕ ꯊꯧꯔꯥꯡ ꯇꯧꯗꯨꯅ ꯑꯩꯒꯤ ꯏꯃꯥꯒꯤꯗꯤ ꯑꯩ ꯊꯝꯗꯨꯅ ꯂꯩꯔꯦ꯫ ꯑꯗꯨꯒ ꯙꯔꯃꯔꯥꯖ ꯑꯩꯒꯤ ꯏꯌꯥꯝꯕ, ꯃꯥꯗꯤ ꯃꯨꯝꯕꯥꯏꯗ ꯆꯠꯈ꯭ꯔꯦ꯫ ꯃꯥꯅ ꯃꯨꯝꯕꯥꯏꯗ ꯆꯠꯈꯤꯕꯒꯤ ꯃꯔꯝ ꯗꯨꯔꯖꯣꯙꯟꯒꯤ ꯋꯥꯔꯤꯅꯦ, ꯀꯥꯟꯊꯣꯛꯈ꯭ꯔꯦ ꯅꯪꯗꯣ꯫ ꯗꯨꯔꯖꯣꯙꯟꯅ ꯁꯅꯥ ꯅꯨꯡꯊꯪ ꯄꯥꯏꯔꯝꯕꯩ ꯋꯥꯔꯤ ꯃꯈꯥꯗꯣ꯫ ꯗꯗꯥꯅ ꯊꯕꯛꯁꯨ ꯁꯨꯡꯁꯨ ꯁꯨꯔꯛꯇꯅ ꯅꯨꯡꯊꯪ ꯄꯥꯏꯔꯒ ꯁꯅꯥ ꯁꯥꯅꯦꯅ ꯇꯧꯔꯝꯕꯁꯤꯗꯤ ꯑꯣꯟꯊꯣꯛꯅꯕꯨ ꯏꯀꯥꯏꯈ꯭ꯔꯦꯗ ꯃꯤꯒꯤ ꯃꯃꯥꯡꯗ꯫ ꯅꯅꯥꯎ ꯑꯩ ꯍꯦꯛꯇ ꯇꯧꯖꯒꯦ꯫ ꯌꯥꯏꯃ, ꯅꯪꯕꯨ ꯍꯩꯕ꯭ꯔꯅꯦ? ꯑꯁ, ꯁꯅꯥ ꯁꯥꯕ ꯑꯁꯤꯗꯤ ꯑꯩꯈꯣꯏꯒꯤ ꯈꯨꯠꯁꯨꯅꯤꯗ, ꯏꯃꯥ ꯏꯄꯦꯝꯃ꯫ ꯗꯗꯥ, ꯅꯅꯥꯎ ꯍꯦꯛꯇ ꯇꯧꯖꯒꯦ꯫ ꯃꯅꯥꯁꯦ, ꯌꯥꯝꯅ ꯂꯩꯔꯣꯡ ꯅꯥꯏꯒꯗꯕꯅꯤꯀꯣ꯫ ꯑꯥꯎ ꯐꯪ꯫ ꯌꯥꯏ! ꯀ꯭ꯔꯤꯁꯅ! ꯌꯥꯏꯃ, ꯀꯔꯤꯅꯣ ꯇꯧꯔꯤꯕ ꯃꯇꯧꯁꯤꯗꯤ? ꯀꯔꯤ ꯇꯧꯔꯒꯅꯤ ꯑꯗꯨꯗ? ꯈꯨꯠꯂꯩ ꯈꯤꯇꯪ ꯊꯨꯈꯤꯕꯅ ꯑꯣꯏꯒꯗ꯭ꯔꯥ? ꯈꯤꯇꯪꯗꯤ ꯀꯨꯠꯁꯟꯈ꯭ꯔ ꯃꯥꯜꯂꯦ꯫ ꯁꯤꯕꯨ ꯍꯟꯇꯣꯛꯄ ꯌꯥꯒꯗ꯭ꯔꯅꯦ, ꯌꯥꯏꯃ? ꯗꯗꯥ, ꯅꯁꯪꯒ ꯂꯩꯇꯕꯗꯒꯤ ꯑꯩꯉꯣꯟꯗ ꯍꯥꯏꯖꯧ꯫ ꯑꯩꯉꯣꯟꯗ ꯍꯥꯏꯖꯔꯕꯗꯤ ꯑꯩꯅ ꯁꯣꯏꯗꯅ ꯑꯩꯒꯤ ꯃꯤ ꯐꯣꯟ ꯇꯧꯒꯦ꯫ ꯍꯜꯂꯣ? ꯑꯣ, ꯁꯅꯥ ꯁꯥꯕ ꯍꯩꯕ ꯅꯣꯏ ꯀꯅꯥ ꯀꯅꯥ ꯂꯩ? ꯁꯅꯥꯗꯨ ꯐꯖꯍꯟꯅꯤꯡꯗꯨꯅ ꯊꯥꯖꯤꯜꯂꯨꯕꯗꯒꯤ ꯀꯨꯞꯁꯟꯈ꯭ꯔꯦꯅꯦ ꯍꯦ꯫ ꯅꯣꯏ ꯑꯃꯨꯛꯇ ꯁꯦꯝꯕ ꯂꯥꯛꯀꯦꯔꯣ? ꯅꯣꯏꯅ ꯂꯥꯛꯑꯣꯏꯗ ꯑꯣꯏꯔꯒꯅ ꯁꯤꯗ ꯋꯥꯟ ꯄꯦꯛ ꯆꯤꯡꯉꯒ ꯌꯨꯝꯗ ꯅꯥꯟꯅ ꯄꯣꯊꯥꯔꯗꯣꯏꯕ꯫ ꯅꯣꯏꯕꯨ ꯑꯩꯅ ꯁꯅꯥ ꯁꯥꯕ ꯇꯝꯕꯤꯈꯤꯕ ꯃꯌꯥꯝꯗꯨꯕꯨ ꯀꯔꯤꯝꯇ ꯈꯪꯗ꯭ꯔꯤꯁꯤꯕꯨ ꯀꯔꯤꯒꯤ ꯃꯇꯥꯡꯒꯤꯅꯣꯕ ꯅꯣꯏꯕꯨ? ꯑꯗꯨꯗꯅꯤ ꯁꯅꯥ ꯁꯥꯕ ꯈꯨꯗꯤꯡ ꯑꯩꯅ ꯂꯣꯏꯅ ꯈꯣꯡ ꯄꯥꯡ ꯀꯥꯎꯅ ꯅꯦꯠꯄꯒ ꯇꯣꯏꯕꯒ ꯑꯩꯅ ꯇꯧꯒꯅꯤ ꯍꯥꯏꯕꯁꯦ ꯇꯧꯔꯛꯀꯅꯤ꯫ ꯅꯣꯏ ꯂꯥꯛꯀꯦ ꯍꯥꯏꯕ꯭ꯔꯥ, ꯂꯥꯛꯑꯣꯏ ꯍꯥꯏꯕ꯭ꯔꯥ? ꯑꯣ, ꯑꯗꯨꯃꯥꯏ ꯍꯥꯏꯌꯣꯕ꯫ ꯇꯥꯇꯣ ꯏꯅꯥꯎꯕꯤ ꯂꯥꯛꯆꯒꯦ, ꯑꯗꯨ ꯇꯧꯒꯦ꯫ ꯃꯍꯥꯚꯥꯔꯠꯇ ꯅꯪ ꯌꯥꯎꯕ꯭ꯔꯥ ꯍꯥꯏꯁꯤꯕꯣ? ꯑꯣ, ꯍꯥ? ꯂꯥꯎ, ꯂꯥꯎ꯫ ꯑꯗꯣ ꯁꯅꯥꯗꯣ ꯑꯇꯩꯒꯤ ꯑꯝꯇ ꯅꯠꯇꯦ, ꯄꯥꯕꯨꯡ ꯆꯥꯎꯕꯒꯤ ꯁꯅꯥꯅꯤ꯫ ꯏꯃꯥꯗ ꯊꯣꯟꯒꯦꯅ ꯂꯩꯇ ꯂꯩꯇ ꯁꯥꯖꯕ꯫ ꯑꯗꯨ ꯑꯩꯅ ꯁꯦꯝ ꯁꯥꯕꯗ ꯈꯤꯇꯪ ꯈꯨꯠꯂꯩꯁꯦ ꯊꯨꯈ꯭ꯔ ꯃꯥꯜꯂꯦ꯫ ꯀꯣꯞꯁꯟꯈ꯭ꯔꯦ꯫ ꯆꯥꯛ ꯀꯩ ꯍꯥꯞꯇꯗꯅꯕ ꯕꯦꯔꯥ ꯀꯥꯔꯅꯤ꯫ ꯑꯁ꯫ ꯃꯍꯥꯚꯥꯔꯠ ꯅꯣꯏ ꯋꯥꯔꯤꯁꯦ ꯌꯥꯝ ꯅꯪ ꯀꯩꯅꯣ ꯊꯨꯅ ꯂꯣꯏ ꯂꯥꯛꯑꯣꯀꯣ꯫ ꯁꯥꯡꯇꯣꯛꯑꯦ꯫ ꯚꯤꯝꯁꯦꯟ ꯍꯥꯏꯈ꯭ꯔꯕꯗꯤ ꯅꯣꯏ ꯑꯃꯨꯛꯇꯪ ꯑꯩꯅ ꯍꯥꯏꯈꯤꯕꯗ ꯅꯣꯏ ꯇꯥꯐꯝ ꯊꯣꯛꯇ꯭ꯔꯣ? ꯅꯠꯇ ꯇꯥꯔꯒꯗꯤ ꯁꯤꯡꯗꯥꯝꯒꯤ, ꯍꯥ? ꯅꯣꯏꯅ ꯃꯤꯅꯥꯏ ꯑꯣꯏꯗꯅ ꯀꯅꯥ ꯃꯤꯅꯥꯏ ꯑꯣꯏꯅꯤ, ꯍꯥ? ꯑꯗꯨ ꯑꯣꯏꯔꯗꯤ ꯅꯪꯒꯤ ꯍꯪꯒꯥꯝ ꯑꯩ ꯍꯣꯟꯕ ꯌꯥꯎꯔꯣꯏ꯫ ꯑꯩ, ꯅꯪ ꯌꯥꯎꯗꯕ ꯌꯥꯔꯣꯏ꯫ ꯑꯩꯅ ꯅꯪ ꯍꯤꯗꯥꯛ ꯄꯤꯊꯛꯀꯅꯤ, ꯆꯥꯅꯕꯁꯨ ꯇꯧꯒꯅꯤ, ꯇꯧꯒꯅꯤ꯫ ꯀꯔꯤ? ꯍꯤꯗꯥꯛꯀꯤꯗꯃꯛꯇ ꯑꯩꯈꯣꯏ ꯍꯤꯡꯕ꯭ꯔꯣ? ꯍꯥ? ꯑꯩ ꯐꯔꯁꯨ ꯐꯠꯇ꯭ꯔꯁꯨ ꯁꯤꯐꯥꯏ ꯔꯤꯇꯤꯌꯔꯅꯤ꯫ ꯑꯩꯗꯤ ꯀꯔꯤ ꯑꯣꯏꯕ?